ꯍꯧꯖꯤꯛꯇꯅꯦ ꯑꯩꯈꯣꯏꯒꯤ ꯕꯦꯡꯒ꯭ꯂꯣꯔꯗꯒꯤꯅꯤ ꯍꯥꯏ ꯃꯤꯗꯣꯀꯣ, ꯊꯦꯡꯅꯔꯛꯄ ꯃꯣꯏ ꯃꯃꯥ ꯃꯄꯥ ꯇꯧꯔ ꯂꯥꯛꯄꯅꯦꯕ꯫ ꯅꯨꯄꯤ ꯑꯃꯈꯛꯀꯣ꯫ ꯑꯗꯣ ꯃꯣꯏꯁꯦ ꯁꯤꯒꯤ ꯗ꯭ꯔꯦꯁꯁꯦ ꯑꯝꯇ ꯎꯠꯀꯦꯀꯣ, ꯅꯪ ꯗ꯭ꯔꯦꯁꯁꯦ ꯑꯦꯗꯚꯔꯇꯥꯏꯁ ꯇꯧꯈꯤꯕ꯫ ꯑꯁꯤꯒꯤ ꯐꯤꯁꯦ ꯌꯥꯝꯅ ꯄꯥꯝꯕ ꯍꯥꯏꯇꯥꯔꯦ, ꯑꯗꯨꯏꯅꯦ꯫ ꯍꯥꯏꯗꯤ ꯂꯥꯛꯄ ꯎꯕꯁꯤꯗꯅꯦꯀꯣ, ꯁꯣ ꯆꯦꯟꯁꯤꯜꯂꯒ ꯅꯪꯒꯤ ꯐꯤꯁꯦ ꯀꯥꯏꯗꯩ ꯐꯪꯉꯤꯅꯣ, ꯀꯔꯤ ꯂꯝꯒꯤꯅꯣ ꯈꯣꯠꯂꯤꯅꯣ, ꯀꯥꯏꯒꯤꯅꯣ ꯈꯣꯠꯂꯤꯅꯣꯅ ꯍꯪꯉꯦꯕꯀꯣ꯫ ꯑꯩꯈꯣꯏꯅꯁꯨ ꯃꯥꯁꯦ ꯀꯥꯏꯒꯤꯅꯣ ꯈꯣꯠꯂꯤꯅꯣ ꯑꯗꯨꯝ ꯍꯪꯉꯦꯕꯀꯣ꯫ ꯑꯗꯣ ꯀꯩꯅꯣ ꯇꯧꯕ ꯍꯥꯏꯇꯥꯔꯦ, ꯌꯥꯝ ꯄꯥꯝꯃꯦ ꯍꯥꯏꯕ ꯐꯤꯁꯦ꯫ Thanks, thanks, thanks. ꯑꯆꯧꯕ ꯄꯥꯏꯔꯣꯍꯦ꯫ ꯆꯥꯔꯖ ꯌꯦꯡꯉꯣ꯫ ꯑꯗꯣ ꯌꯥꯝ ꯄꯥꯝꯃꯤ ꯈꯣꯠꯂꯤꯅ ꯍꯥꯏꯕꯗꯣ ꯀꯌꯥ ꯄꯤ ꯈꯣꯠꯂꯤ? ꯑꯩꯅ ꯑꯩꯈꯣꯏ ꯑꯗꯨꯝ ꯎꯖꯕꯗꯗꯤ 5,500 ꯄꯤꯅ ꯒꯨꯍꯥꯇꯤꯗꯁꯨ ꯐꯪꯉꯤꯗꯅꯀꯣ ꯃꯩꯇꯩ ꯐꯤꯁꯦ꯫ ꯑꯗꯣ ꯃꯥꯅ ꯖꯣꯔꯍꯥꯠꯇ ꯂꯩꯅꯤ, ꯖꯣꯔꯍꯥꯠꯇ ꯐꯪꯒꯗ꯭ꯔꯥꯅ ꯍꯪꯕ꯫ ꯑꯗꯣ ꯀꯩ ꯍꯥꯏꯅꯤ, ꯑꯩꯈꯣꯏ ꯃꯅꯤꯄꯨꯔꯒꯤ ꯗ꯭ꯔꯦꯁꯁꯦ ꯌꯥꯝꯅ ꯃꯤꯅ ꯄꯥꯝꯃꯤ ꯈꯣꯠꯂꯤ ꯍꯥꯏꯕ ꯌꯥꯝꯅ ꯑꯦꯛꯁꯥꯏꯇꯦꯠ ꯑꯣꯏꯕꯗꯣ, ꯍꯥꯏꯗꯤ ꯍꯥꯟꯅꯗꯩꯁꯨ ꯈꯪꯉꯁꯨꯅꯦ ꯍꯦꯟꯅ ꯑꯃꯨꯛ, ꯀꯩ ꯍꯥꯏꯅꯤ, ꯁꯨꯃꯥꯏꯅ ꯑꯩꯈꯣꯏ ꯏꯁꯥꯃꯛꯅ ꯊꯦꯡꯅꯖꯔꯒ ꯃꯥꯅ ꯀꯟꯅꯒ, ꯃꯤꯗꯨꯁꯨ ꯌꯥꯝ ꯅꯣꯏꯌꯦꯕꯀꯣ, ꯌꯥꯝ ꯀꯟꯅꯒ ꯆꯦꯜꯂꯒ ꯂꯥꯛꯑꯒꯅꯦ, ꯑꯁ, ꯐꯤꯁꯦ ꯀꯃꯥꯏꯅ ꯇꯧꯕꯅꯣ, ꯑꯗꯩꯗꯤ ꯃꯥꯒꯤ ꯁꯥꯏꯖꯇꯤ ꯃꯁꯥꯗꯣ ꯆꯥꯎꯕꯅꯤꯅ ꯁꯥꯏꯖꯁꯦ ꯀꯌꯥꯃꯥꯏꯅ ꯂꯩꯒꯦ, ꯆꯥꯎꯕ꯭ꯔꯥ ꯈꯣꯠꯄ꯭ꯔꯥ, ꯍꯥꯏꯗꯤ ꯐꯅꯦꯛꯁꯦ ꯁꯥꯏꯖ ꯂꯩꯕ꯭ꯔꯥ, ꯍꯥꯏꯗꯤ ꯐꯤꯠ 6ꯃꯨꯛ ꯁꯥꯡꯕ꯭ꯔꯥ ꯈꯣꯠꯄ꯭ꯔꯥ ꯀꯥꯏꯅ ꯑꯗꯨꯃꯥꯏꯅ ꯃꯌꯥꯝ ꯍꯪꯉꯦꯕꯀꯣ꯫ ꯑꯗꯣ ꯑꯩꯈꯣꯏꯅ ꯐꯖꯅ ꯍꯥꯏꯕꯤꯔꯝꯃꯦ ꯃꯉꯣꯟꯗ, ꯐꯖꯅ ꯁꯨꯃꯥꯏꯅ ꯇꯧꯕꯅꯤ, ꯑꯗꯣ ꯒꯨꯒꯜꯗ ꯐꯖꯅ ꯊꯤꯔꯗꯤ ꯐꯪꯒꯅꯤ ꯈꯣꯠꯀꯅꯤ, ꯃꯥꯗꯣ ꯖꯣꯔꯍꯥꯠꯇ ꯂꯩꯕꯅꯤꯅ ꯑꯗꯨꯗꯨ ꯑꯗꯨꯃꯥꯏꯅ ꯍꯥꯏꯕꯀꯣ꯫ ꯑꯗꯣ ꯐꯔꯦ, ꯑꯗꯨꯃꯥꯏꯅ ꯊꯦꯡꯅꯕ ꯍꯥꯏꯇꯥꯔꯦ ꯑꯃꯈꯛ, ꯑꯗꯨꯒꯤꯅꯦ ꯑꯩꯅ ꯃꯌꯥꯝꯗ ꯁꯤꯌꯔ ꯇꯧꯅꯤꯡꯗꯅꯅꯦ, ꯍꯥꯏꯕꯗꯤ ꯁꯨꯝ ꯚꯤꯗꯤꯑꯣꯁꯦ ꯊꯥꯒꯠꯆꯔꯛꯄꯅꯤꯗ꯫ ꯃꯤꯗꯨꯒꯤ ꯚꯤꯗꯤꯑꯣ ꯀꯩꯀꯩꯗꯤ ꯂꯧꯍꯧꯗ꯭ꯔꯦꯕꯀꯣ, ꯍꯥꯏꯗꯤ ꯈꯨꯗꯛ ꯈꯨꯗꯛꯇ ꯑꯩꯅ, ꯅꯣꯡꯃ ꯖꯦꯅꯤ ꯈꯨꯔꯥꯏꯅ ꯇꯧꯔꯒ ꯑꯃꯈꯛ ꯒꯨꯍꯥꯇꯤꯗ ꯐꯤ ꯐꯪꯒꯅꯦꯅ ꯇꯧꯕꯒꯤꯗꯣ, ꯑꯗꯨꯗꯣ ꯊꯦꯡꯅꯒꯗ꯭ꯔꯥ ꯍꯥꯏꯅ ꯑꯩꯅ ꯁꯔꯆ ꯇꯧꯔꯒ ꯎꯠꯂꯝꯕꯅꯦꯕ꯫ ꯑꯗꯣ ꯑꯩꯁꯨ ꯍꯣꯕꯦ ꯍꯣꯕꯦ ꯇꯧꯕ ꯊꯤ ꯐꯪꯉꯝꯗ꯭ꯔꯦ, ꯐꯪꯈꯤꯗ꯭ꯔꯦꯕ꯫ ꯑꯗꯣ ꯑꯗꯨꯃꯥꯏꯅ ꯇꯧꯔ ꯊꯦꯡꯅꯔꯦ꯫ ꯌꯥꯝ ꯅꯨꯡꯉꯥꯏꯔꯦ ꯃꯌꯥꯝ꯫ Proud to be Manipuri. Meitei.